ꯏꯁꯤꯡ ꯄꯣꯠ ꯆꯩ ꯈꯔ ꯍꯣꯡꯗꯣꯛꯅ ꯍꯣꯡꯗꯣꯛꯏ꯫ ꯏꯃꯨꯡ ꯋꯥꯔꯛꯏꯃꯤ꯫ ꯃꯥꯡꯒꯣꯟꯅꯤꯁꯦ, ꯃꯥꯡꯒꯣꯟ꯫ ꯏꯃꯨꯡ ꯂꯣꯏꯔꯦ ꯍꯧꯖꯤꯛ꯫ ꯃꯛꯁꯨꯒꯤ ꯃꯌꯨꯝ ꯍꯧꯖꯤꯛ ꯊꯨꯝꯃꯦ꯫ ꯏꯃꯨꯡ ꯆꯪꯉꯦ ꯍꯧꯖꯤꯛ꯫ ꯏꯃꯨꯡ ꯂꯣꯏ ꯂꯣꯏꯕꯗꯤ ꯂꯩꯔꯦ ꯍꯧꯖꯤꯛ꯫ ꯃꯛꯁꯨ ꯃꯌꯨꯝ ꯏꯃꯨꯡ꯫ ꯃꯥꯡꯒꯣꯟ ꯏꯃꯨꯡ ꯑꯃ ꯆꯪꯉꯦ꯫ ꯊꯥꯅꯥꯕꯣꯛꯄꯤ ꯌꯥꯡꯕꯣꯛꯄꯤ ꯑꯁꯣꯝ ꯅꯥꯀꯟꯗꯒꯤ ꯆꯦꯟꯊꯔꯛꯄ ꯏꯁꯤꯡꯅ ꯍꯧꯖꯤꯛ ꯁꯤꯂꯩꯄꯨꯡ ꯆꯪꯕ ꯂꯝꯕꯤ ꯑꯗꯣ ꯄꯨꯂꯞ ꯊꯨꯝꯖꯤꯟꯈ꯭ꯔꯦ꯫ ꯌꯦꯡꯕꯤꯌꯨ ꯃꯌꯥꯝ꯫ ꯃꯌꯥꯝ ꯁꯤꯂꯩꯄꯨꯡ ꯂꯝꯕꯤꯗ ꯀꯣꯏꯕ ꯂꯥꯛꯄꯤꯔꯣ꯫ ꯁꯣꯝꯗꯅ ꯉꯥ ꯐꯥꯅꯔꯤ꯫ ꯑꯩꯈꯣꯏ ꯂꯥꯛꯇ꯭ꯔꯤꯀꯥꯟ ꯃꯃꯥꯡꯗ ꯁꯩꯔꯦꯡ ꯑꯆꯧꯕ ꯑꯃꯅꯤꯗꯤ ꯐꯥꯈ꯭ꯔꯦꯅ ꯍꯥꯏ, ꯑꯗꯣ ꯑꯩꯈꯣꯏꯗꯤ ꯎꯍꯧꯗ꯭ꯔꯦ꯫ ꯌꯦꯡꯉꯨ꯫ ꯄꯨꯡꯊꯨꯝ ꯊꯨꯝꯃꯦ ꯌꯦꯡꯉꯨ꯫ ꯏꯆꯤꯜ ꯏꯅꯥꯎ ꯑꯩꯈꯣꯏ ꯌꯨꯅꯤꯠ 58 ꯀꯣꯕ꯭ꯔꯥ, ꯆꯂꯧ ꯀꯣꯕ꯭ꯔꯥꯒꯤ ꯌꯨꯅꯤꯠ ꯃꯐꯝꯁꯤꯁꯨ ꯐꯖꯅ ꯊꯨꯝꯃꯦ꯫ ꯌꯥꯏꯐꯔꯦ꯫ ꯑꯉꯟꯕ ꯑꯌꯨꯛ ꯑꯩꯈꯣꯏ JSQ mobile ꯇꯤꯝꯒ ꯑꯩꯈꯣꯏ ꯌꯨꯅꯤꯠ 29 ꯀꯩꯔꯥꯎꯒ ꯂꯝꯂꯥꯏ ꯌꯧꯔꯛꯑꯦ꯫ ꯀꯟꯕ ꯆꯠꯄꯅꯦ꯫ ꯑꯗꯣ ꯑꯩꯈꯣꯏ ꯏꯆꯤꯜ ꯏꯅꯥꯎ ꯀꯣꯕ꯭ꯔꯥ ꯌꯨꯅꯤꯠꯁꯤꯁꯨ ꯐꯖꯅ ꯊꯨꯝ ꯂꯩꯔꯝꯃꯦ꯫ ꯍꯧꯖꯤꯛ ꯃꯈꯥ ꯇꯥꯅ ꯑꯩꯈꯣꯏ ꯆꯪꯁꯤꯟꯗꯣꯏꯅꯤ꯫ ꯈꯔ ꯈꯔ ꯁꯣꯛꯄ ꯖꯒꯥ ꯆꯪꯗꯣꯏꯒꯤ ꯇꯧꯔꯤ꯫ ꯊꯣꯡ ꯃꯔꯤꯃꯛ ꯐꯥꯠꯈ꯭ꯔꯦ꯫ ꯗꯥꯝ ꯍꯦꯛ ꯁꯥꯔꯛꯄꯗꯒꯤ ꯁꯨꯃꯥꯏꯅ ꯏꯁꯤꯡ ꯆꯥꯎꯅ ꯐꯥꯠꯄ ꯑꯃꯐꯥꯎ ꯌꯥꯎꯗ꯭ꯔꯤ꯫ ꯂꯣꯏꯔꯦ ꯊꯕꯛ꯫ ꯊꯣꯡ ꯃꯔꯤꯅꯤ ꯐꯥꯠꯂꯤꯁꯦ꯫ ꯁꯣꯝꯗ ꯆꯦꯟꯊꯔꯤꯁꯤ ꯌꯦꯡꯉꯨ꯫ ꯍꯦꯛ ꯁꯥꯔꯛꯄꯗꯒꯤ ꯁꯨꯃꯥꯏꯅ ꯐꯥꯠꯄ ꯑꯃꯐꯥꯎ ꯌꯥꯎꯗ꯭ꯔꯤ꯫ ꯁꯨꯃꯥꯏꯅ ꯆꯥꯎꯅ ꯐꯥꯠꯄ ꯑꯃꯐꯥꯎ ꯌꯥꯎꯗ꯭ꯔꯤ꯫ ꯐꯖꯅ ꯆꯥꯎꯔꯦꯍꯦ꯫ ꯌꯥꯝ ꯆꯥꯎꯕ ꯑꯃꯨꯛ ꯌꯥꯎꯗ꯭ꯔꯤ꯫ ꯑꯗꯨꯒ ꯇꯥꯔꯗꯤ ꯂꯣꯏꯔꯦꯍꯦ꯫ ꯐꯖꯅ ꯆꯥꯎꯔꯦ꯫ ꯃꯌꯥꯝ, ꯂꯩꯖꯔꯤꯕ ꯃꯐꯝꯁꯦ ꯇꯣꯞ ꯆꯤꯡꯊꯥ, ꯑꯩꯈꯣꯏ ꯍꯩꯀ꯭ꯔꯨ ꯃꯈꯣꯡ ꯍꯥꯏꯔ ꯈꯪꯅꯔꯤꯕ ꯖꯒꯥꯗꯨꯅꯤ꯫ ꯑꯩꯈꯣꯏꯒꯤ ꯇꯣꯞ ꯆꯤꯡꯊꯥꯒꯤ ꯍꯩꯀ꯭ꯔꯨ ꯃꯈꯣꯡ ꯍꯥꯏꯔ ꯈꯪꯅꯔꯤꯕ ꯃꯐꯝ ꯍꯥꯏꯕ ꯇꯥꯔꯦ꯫ ꯁꯤꯗ, ꯁ꯭ꯋꯥꯏ ꯖꯒꯥꯁꯦ, ꯁꯤ ꯂꯝꯄꯥꯛꯅꯤꯀꯣ, ꯂꯝꯄꯥꯛ ꯂꯩꯔꯝꯕꯅꯤ꯫ ꯂꯣꯏꯅꯅ ꯑꯩꯈꯣꯏꯒꯤ ꯁꯣꯝ ꯋꯥꯡꯃꯁꯤꯁꯨ ꯑꯗꯨꯝ ꯕꯥꯃꯣꯟ ꯂꯩꯀꯥꯏꯒꯤ ꯁꯔꯨꯛ ꯑꯃꯅꯤ꯫ ꯌꯥꯏꯔꯤꯄꯣꯛ ꯕꯥꯃꯣꯟ ꯂꯩꯀꯥꯏꯒꯤ ꯁꯔꯨꯛ ꯑꯃꯅꯤ ꯅꯥꯀꯟꯁꯤꯅ꯫ ꯑꯗꯣ ꯍꯥꯏꯔꯤꯕ ꯖꯒꯥꯁꯤꯁꯨ ꯏꯁꯤꯡꯁꯦ ꯑꯁꯨꯛꯀꯤ ꯃꯇꯤꯛ ꯏꯃꯥꯏꯁꯦ ꯋꯥꯡꯈꯠꯂꯛꯄ꯫ ꯌꯥꯝ ꯁꯤ ꯑꯗꯨꯝ ꯍꯟꯕ ꯂꯩꯇꯦ꯫ ꯍꯟꯕ ꯂꯩꯇꯦ꯫ ꯑꯗꯨꯝ ꯍꯦꯟꯒꯠꯂꯛꯏꯀꯣ꯫ ꯁꯤ ꯍꯦꯟꯒꯠꯂꯛꯄ ꯑꯁꯤꯅ ꯃꯔꯝ ꯑꯣꯏꯔꯒ ꯑꯩꯈꯣꯏꯒꯤ ꯍꯧꯖꯤꯛ ꯃꯐꯝ ꯖꯒꯥ ꯑꯁꯤꯗꯤ ꯑꯩꯈꯣꯏꯒꯤ ꯂꯩꯕꯥꯛ ꯊꯣꯟꯖꯤꯟꯗꯨꯅ ꯍꯥꯏꯕ ꯇꯥꯔꯦ, ꯍꯥꯏꯔꯤꯕ ꯈꯔ ꯁꯣꯠꯊꯕ, ꯈꯔ ꯅꯦꯝꯊꯕ ꯖꯒꯥꯁꯤꯡ ꯑꯁꯤ ꯂꯩꯕꯥꯛ ꯍꯥꯞꯆꯤꯟꯗꯨꯅ ꯏꯁꯤꯡ ꯑꯁꯤ ꯆꯪꯉꯛꯇꯅꯕ ꯍꯥꯏꯗꯨꯅ ꯌꯥꯝꯅ ꯀꯟꯅ ꯍꯣꯠꯅꯔꯤ꯫ ꯍꯧꯖꯤꯛ ꯂꯩꯕꯥꯛ ꯑꯁꯤꯗ ꯊꯥꯗꯨꯅ ꯃꯌꯥꯝ ꯁꯦꯝꯅꯅꯕ ꯀꯟꯅ ꯍꯣꯠꯅꯔꯤ꯫ ꯇꯣꯞ ꯆꯤꯡꯊꯥ ꯍꯩꯀ꯭ꯔꯨ ꯃꯈꯣꯡ ꯍꯥꯏꯔꯤꯕ ꯖꯒꯥꯗꯨꯅꯤ ꯁ꯭ꯋꯥꯏꯁꯦ꯫ ꯃꯥꯏꯁꯦ ꯁꯤꯗ ꯆꯩꯁꯨ ꯌꯨꯡꯉꯤ꯫ ꯁꯤ ꯀꯌꯥꯝ ꯀꯨꯏꯅ ꯍꯦꯟꯒꯠꯂꯛꯀꯦ ꯌꯦꯡꯒꯦ ꯍꯥꯏꯕꯒꯤ ꯃꯑꯣꯡꯅꯤ꯫ ꯁꯤꯗ ꯆꯩ ꯑꯃ ꯌꯨꯡꯉꯤ꯫ ꯑꯗꯨꯕꯨ ꯁꯤ ꯋꯥꯈꯜꯁꯦ, ꯑꯁꯤꯁꯦ ꯃꯤ ꯃꯥꯜꯂꯨꯔꯦ ꯑꯃ ꯇꯥꯎꯗꯔꯤꯁꯦ꯫ ꯃꯤ ꯃꯀꯣꯛꯀ ꯃꯥꯜꯂꯨꯔꯦ꯫ ꯏꯔꯣꯏꯔꯤ ꯖꯥꯠꯂ ꯈꯪꯗꯦ, ꯆꯪꯈ꯭ꯔꯦꯅꯦ꯫ ꯏꯔꯣꯏꯔꯦ ꯈꯪꯗꯦ, ꯆꯪꯈ꯭ꯔꯦꯅꯦ꯫ ꯃꯤ ꯑꯣꯏ ꯃꯥꯜꯂꯦꯗ ꯍꯧꯖꯤꯛꯀꯤꯗꯣ꯫ ꯑꯁꯣꯝꯗ ꯃꯥ ꯏꯔꯣꯏꯔꯛꯄ ꯃꯥꯜꯂꯦ꯫ ꯁꯣꯝ ꯆꯪꯈ꯭ꯔꯦ꯫ ꯆꯪꯈ꯭ꯔ ꯃꯥꯜꯂꯦ꯫ ꯃꯤ ꯃꯥꯜꯂꯦ꯫ ꯏꯔꯣꯏꯕ ꯃꯥꯜꯂꯦ꯫ ꯅꯪ ꯂꯪꯊꯈ꯭ꯔꯗꯤ ꯍꯤꯡ ꯌꯥꯎ ꯐꯗꯧ ꯃꯥꯜꯂꯦ꯫ ꯏꯁꯤꯡꯁꯦ ꯅꯪꯅ ꯐꯥꯠꯄ ꯍꯧꯕꯗꯅꯦ ꯄꯤꯛꯏ ꯖꯒꯥꯗꯣ ꯑꯗꯨꯝ ꯆꯥꯎꯔꯛꯑꯅꯤ ꯏꯁꯤꯡ ꯃꯌꯥꯝꯁꯤꯅ꯫ ꯔꯣꯁꯤꯇꯥ ꯀꯥꯡꯖꯝ ꯆꯩ ꯌꯨꯡꯕꯗꯣ ꯌꯧꯈ꯭ꯔꯕ ꯌꯦꯡꯕꯤꯌꯨ ꯑꯃꯨꯛꯇ꯫ ꯍꯧꯖꯤꯛꯃꯛꯀꯤꯗꯤ ꯌꯧꯗ꯭ꯔꯤ, ꯑꯗꯨꯕꯨ ꯌꯧꯔꯛꯀꯗꯧꯔꯦ꯫ ꯈꯖꯤꯛ ꯈꯖꯤꯛ ꯅꯛꯁꯜꯂꯛꯏ ꯁꯨꯝ ꯁꯨꯝ꯫ ꯍꯦꯟꯗꯤ ꯍꯦꯟꯀꯠꯂꯛꯏ, ꯅꯛꯇꯤ ꯅꯛꯁꯜꯂꯛꯏ꯫ ꯑꯗꯨ ꯌꯦꯡꯁꯤ꯫ ꯃꯌꯥꯝꯁꯨ ꯏꯁꯥ ꯏꯁꯥꯒꯤ ꯂꯝ ꯍꯥꯏꯕ ꯇꯥꯔꯦ, ꯏꯁꯥ ꯏꯁꯥꯅ ꯈꯪꯖꯕ ꯂꯝ, ꯃꯐꯝꯁꯤꯡ ꯀꯔꯝ ꯀꯔꯝꯕ ꯃꯐꯝꯗ ꯏꯁꯤꯡ ꯃꯥꯏ ꯋꯥꯡꯈꯠꯂꯛꯏ, ꯏꯁꯤꯡ ꯆꯦꯟꯁꯤꯜꯂꯤ, ꯀꯃꯥꯏꯅ ꯇꯧꯔꯤ ꯍꯥꯏꯕꯗꯨꯁꯨ ꯑꯞꯗꯦꯠ ꯈꯔ ꯈꯔ ꯑꯗꯨꯝ ꯄꯤꯕꯤꯔꯛꯎ꯫ ꯗꯤꯅꯦꯁ ꯁꯣꯏꯕꯝ ꯐꯖꯔꯦꯍꯦ, ꯉꯔꯥꯡꯗꯩ ꯌꯥꯝꯅ ꯍꯦꯟꯒꯠꯂꯝꯃꯦ꯫ ꯐꯖꯅ ꯍꯦꯟꯒꯠꯂꯦ, ꯏꯁꯤꯡ ꯏꯃꯥꯏꯁꯦ ꯉꯔꯥꯡꯗꯒꯤꯗꯤ ꯌꯥꯝ ꯍꯦꯟꯒꯠꯂꯦ꯫ ꯃꯩꯁꯨ ꯂꯥꯛꯇ꯭ꯔꯦ, ꯃꯩꯁꯨ ꯂꯥꯛꯈꯤꯗ꯭ꯔꯦ꯫ ꯑꯩꯈꯣꯏ ꯑꯟꯗ꯭ꯔꯣ ꯀꯦꯟꯗ꯭ꯔꯒꯤ ꯏꯁꯤꯡ ꯆꯥꯎꯕꯁꯤꯅ ꯃꯔꯝ ꯑꯣꯏꯔꯒ ꯂꯥꯛꯇ꯭ꯔꯤꯕ꯭ꯔꯥ? ꯃꯩꯁꯨ ꯂꯥꯛꯇ꯭ꯔꯦ꯫ ꯀꯦꯝ ꯑꯟꯋꯥꯔꯤ, ꯍꯧꯖꯤꯛ ꯕꯥꯃꯣꯟ ꯂꯩꯀꯥꯏ ꯏꯁꯤꯡ ꯆꯪꯉꯤ꯫ ꯏꯁꯤꯡ ꯆꯪꯉꯤ꯫ ꯁꯨꯁꯤꯜ ꯀꯨꯃꯥꯔ ꯁꯉꯣꯜꯁꯦꯝ꯫ ꯐꯤ ꯑꯃꯨꯕ ꯌꯥꯔꯦ ꯁꯤꯗꯤ꯫ ꯏꯁꯤꯡ ꯏꯃꯥꯏꯁꯦ ꯁꯨꯝ ꯍꯦꯟꯒꯠꯂꯛꯑꯦ, ꯑꯗꯨꯕꯨ ꯌꯦꯡꯁꯤ꯫ ꯅꯣꯡꯁꯤꯅ ꯇꯥꯕꯤꯗ꯭ꯔꯒꯗꯤ ꯈꯔꯗꯤ ꯐꯒꯗ꯭ꯔꯅ ꯈꯟꯗꯤ ꯈꯜꯂꯦ, ꯑꯗꯣ ꯌꯦꯡꯉꯁꯤ꯫ ꯕꯥꯃꯣꯟ ꯂꯩꯀꯥꯏ ꯏꯁꯤꯡ ꯆꯪꯉꯦ ꯍꯥꯏ, ꯕꯥꯃꯣꯟ ꯂꯩꯀꯥꯏꯁꯤ ꯌꯧꯁꯤꯜꯂꯛꯀꯦ꯫ ꯀꯔꯝꯕ ꯐꯤꯕꯝꯗ ꯂꯩꯔꯤ, ꯀꯃꯥꯏꯅ ꯇꯧꯒꯦ ꯍꯥꯏꯕꯗꯨ ꯌꯦꯡꯃꯤꯟꯅꯁꯤ, ꯃꯌꯥꯝ ꯄꯨꯟꯅ ꯈꯪꯃꯤꯟꯅꯁꯤ꯫ ꯑꯇꯩ ꯑꯇꯩ ꯃꯐꯝ ꯀꯔꯥꯏ ꯀꯔꯥꯏꯗ ꯏꯁꯤꯡ ꯆꯪꯕ ꯈꯣꯠꯄ ꯂꯩꯔꯤ, ꯀꯝꯗꯧꯔꯤ ꯍꯥꯏꯕꯗꯨꯁꯨ ꯑꯗꯨꯝ ꯃꯌꯥꯝ ꯑꯞꯗꯦꯠ ꯄꯤꯕꯤꯔꯛꯎ꯫ ꯈꯪꯗꯕ ꯌꯥꯎꯔꯁꯨ ꯈꯪꯍꯧꯅꯕ ꯍꯥꯏꯕ ꯇꯥꯔꯦ꯫ ꯑꯁꯤꯒꯤ ꯇꯥꯏꯔꯦꯟ ꯈꯨꯅꯤꯛꯁꯤꯗꯤ, ꯇꯥꯏꯔꯦꯟ ꯄꯥꯝꯕꯤꯔ ꯀꯩꯅꯣ, ꯑꯁꯤ ꯅꯤꯛ ꯈꯨꯅꯤꯛꯁꯤꯅ ꯇꯝꯅꯕꯒ ꯃꯥꯜꯂꯦ꯫ ꯀꯗ꯭ꯔ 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 ꯅꯤꯛꯄꯅ, ꯑꯇꯩ ꯅꯤꯛꯇ꯭ꯔꯒ ꯃꯥ ꯃꯊꯟ ꯅꯤꯛꯄ꯫ ꯑꯇꯩ ꯑꯝꯇ ꯅꯤꯛꯇꯦ, ꯃꯥ ꯃꯊꯟ ꯅꯤꯛꯄ ꯋꯥꯅꯤ, ꯀꯗꯛ ꯀꯗꯛ ꯀꯗꯛ꯫ ꯄꯤꯕꯝ ꯆꯥꯁꯤꯡꯍꯥ ꯃꯣꯔꯦꯗꯗꯤ ꯅꯣꯡ ꯇꯥꯔꯤ ꯍꯥꯏꯗꯨꯅ ꯇꯥꯛꯄꯤꯔꯤ꯫ ꯁꯣꯝꯒꯤꯗꯤ ꯍꯧꯖꯤꯛꯁꯦ ꯅꯣꯡ ꯇꯥꯗꯦ, ꯅꯣꯡꯗꯤ ꯇꯥꯗ꯭ꯔꯦ, ꯑꯗꯨꯕꯨ ꯏꯁꯤꯡ ꯏꯃꯥꯏꯁꯤꯗꯤ ꯑꯩꯈꯣꯏꯒꯤ ꯀꯩꯊꯦꯜꯃꯥꯟꯕꯤ ꯗꯥꯝ ꯊꯥꯗꯔꯛꯄꯁꯤꯅ ꯃꯔꯝ ꯑꯣꯏꯔꯒ ꯏꯁꯤꯡ ꯏꯃꯥꯏꯁꯤꯗꯤ ꯑꯗꯨꯝ ꯍꯦꯟꯒꯠꯂꯛꯏ꯫ ꯑꯩꯈꯣꯏꯁꯨ ꯄꯟ ꯊꯤꯡꯕ ꯍꯧꯔꯦ, ꯅꯠꯇ꯭ꯔꯥ? ꯂꯩꯕꯥꯛ ꯀꯟꯅ ꯊꯣꯟꯅꯔꯤꯌꯦ꯫ ꯃꯌꯥꯝ ꯀꯟꯅ ꯇꯧꯅꯔꯤ꯫ ꯁꯤ ꯁꯥꯡꯁꯤ ꯌꯧꯔꯗꯤ ꯌꯥꯔꯅꯤꯗ꯫ ꯍꯥ? ꯊꯥꯍꯟꯁꯦ ꯍꯥꯏꯕ, ꯈꯔ ꯊꯥꯍꯟꯁꯦ, ꯏꯁꯤꯡ ꯇꯨꯝꯕ ꯐꯥꯎꯋꯦꯕ꯫ ꯁꯤꯗꯤ ꯑꯩꯈꯣꯏꯅ ꯁꯨꯝ ꯆꯠꯄꯤ ꯁꯥꯟꯅꯒꯗꯕꯅꯤ꯫ ꯃꯩꯗꯤ ꯄꯥꯛ ꯂꯥꯛꯑꯔꯣꯏ꯫ ꯇꯨ, HDꯅꯦ ꯇꯨ, ꯁꯤ ꯄꯨꯔꯥ ꯂꯨꯞꯄ ꯂꯩꯔꯦ꯫ ꯁꯤꯗ ꯂꯨꯞꯈ꯭ꯔꯦ, HD ꯋꯥꯌꯥꯔ꯫ ꯍꯣꯏ, ꯁꯤꯗ ꯂꯨꯞꯈ꯭ꯔꯦ꯫ ꯁ꯭ꯋꯥꯏꯗ ꯏꯟ ꯆꯤꯡꯉꯤꯗꯨ ꯃꯩ ꯂꯥꯛꯑꯗꯤ, ꯃꯩ, ꯑꯩꯈꯣꯏ ꯁꯤ ꯂꯩꯔꯤꯀꯥꯟꯁꯤꯗꯤ ꯑꯃꯨꯛ ꯐꯔꯛ ꯇꯥꯅꯤ꯫ ꯍꯥꯏꯈ꯭ꯔꯕꯅꯤ꯫ ꯉꯔꯥꯡ ꯍꯥꯏꯈ꯭ꯔꯕꯅꯦ꯫ TIB ꯅꯣꯏꯅ ꯑꯃꯨꯛ ꯐꯥ ꯂꯥꯛꯄ꯫ ꯑꯃ ꯆꯤꯟꯒꯤ ꯃꯇꯦꯛ ꯃꯄꯥꯗꯣ, ꯑꯗꯨꯒ ꯑꯃ ꯁꯣꯝ ꯂꯥꯛꯂꯕ꯫ ꯒꯥꯔꯤ ꯑꯅꯤꯃꯛ ꯂꯥꯛꯈꯤꯗꯣꯏꯁꯦ? ꯁꯤꯒꯤꯗꯤ ꯑꯃ ꯊꯥꯗꯔ ꯌꯥꯔꯦ꯫ ꯌꯥꯔꯦ꯫ ꯀꯣꯟꯅ ꯑꯣ, ꯑꯅꯤ ꯂꯥꯛꯑꯗꯤ ꯌꯥꯔꯅꯤ, ꯆꯞ ꯆꯥꯔꯅꯤ꯫ ꯆꯨꯝꯃꯁꯨ ꯁꯤꯉꯩꯁꯦ꯫